ꯑꯩꯈꯣꯏꯒꯤ ꯑꯃꯔꯣꯝꯗ ꯍꯥꯏꯔꯒꯅ ꯑꯩꯈꯣꯏ ꯁꯥ ꯁꯦꯝꯕꯁꯦ, ꯑꯃꯔꯣꯝꯗ ꯍꯥꯏꯔꯒꯗꯤ ꯑꯩꯈꯣꯏ ꯁꯟꯁꯥ ꯁꯦꯝꯕ ꯀꯩꯗꯧꯕ ꯃꯌꯥꯝꯁꯦ, ꯈꯪꯉꯕ? ꯑꯃꯔꯣꯝꯗ ꯍꯥꯏꯔꯒꯗꯤ ꯇꯣꯡ ꯇꯤꯡ ꯇꯥꯡ ꯄꯥꯡ ꯀꯥꯗꯨ ꯅꯠꯇꯦꯀꯣ꯫ ꯑꯃꯔꯣꯝꯗ ꯑꯩꯈꯣꯏ ꯁꯤꯟꯖꯒꯤ ꯑꯩꯅ ꯂꯣꯜꯂꯨꯕꯒꯤ ꯉꯥꯛꯇꯅꯤ꯫ ꯑꯩꯈꯣꯏꯅ ꯑꯟꯗꯥ ꯈꯜꯂꯨꯕꯒꯤ ꯏ, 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 ꯏ ꯑꯅ ꯑꯟꯗꯥ ꯍꯥꯏꯕꯅꯤꯗ꯫ ꯑꯣ꯫ ꯌꯦꯔꯨꯝꯁꯦ ꯑꯩ ꯍꯥꯟꯅ ꯍꯤꯟꯗꯤ ꯈꯪꯉꯝꯗꯕꯒꯤꯅꯤ꯫ ꯑꯃꯔꯣꯝꯗ ꯍꯥꯏꯔꯒꯗꯤ ꯑꯩ ꯍꯤꯟꯗꯤ ꯈꯪꯉꯝꯗꯦ꯫ ꯑꯩꯁꯦ ꯑꯩꯒꯤ ꯃꯍꯥꯖꯣꯟꯗꯨꯅ, ꯗ꯭ꯔꯥꯏꯚꯔꯗꯨꯅ, ꯑꯩ ꯗ꯭ꯔꯥꯏꯚꯔꯗꯨꯒꯤ ꯑꯃꯔꯣꯝꯗ ꯍꯥꯏꯔꯒꯗꯤ ꯑꯩ ꯐꯖꯕ ꯂꯣꯟꯅꯤꯀꯣ꯫ ꯑꯗꯣ ꯃꯥꯅ ꯍꯥꯏꯀꯣ, "ꯑꯩ ꯌꯦꯔꯨꯝ ꯑꯟꯗꯥ ꯂꯩꯔꯨꯆꯣ" ꯁꯤꯅꯦꯕ꯫ ꯑꯩ ꯗꯨꯀꯥꯟ ꯆꯠꯂꯨꯔꯦ꯫ ꯑꯗꯣ ꯑꯩꯅ ꯈꯨꯗꯤ ꯊꯤꯖꯤꯜꯂꯦ꯫ "ꯑꯟꯗꯥꯁꯦ ꯀꯔꯤ ꯍꯥꯏꯅꯣ?" ꯁꯦ ꯁꯤꯅꯦꯕ꯫ ꯑꯗ ꯑꯩꯅ ꯌꯦꯔꯨꯝꯁꯦ, "ओ भैया, कितना है? पूरा बहुत है ये" ꯁꯤꯅꯤ꯫ "ये कितना है?" ꯅ ꯑꯃꯨꯛ ꯍꯥꯏꯔꯛꯑꯦ꯫ ꯑꯩꯅ, "ꯑꯁ, ꯀꯔꯤꯅꯣ ꯌꯦꯔꯨꯝꯁꯤ ꯑꯟꯗꯥꯗ? ꯃꯁꯤ ꯑꯩ ꯀꯃꯥꯏꯅ? ꯑꯣ, ꯃꯁꯤ ꯑꯩ ꯇꯥꯛꯄꯗ ꯁꯦ, ꯁꯨꯃꯥꯏꯅ, ꯇꯨ꯫ ꯏꯅ ꯁꯤꯅꯦꯕ꯫ ꯑꯁ, ꯑꯁ, ठीक है, ठीक है" ꯅ ꯃꯥꯅ ꯊꯥꯡꯗꯣꯔꯛꯑꯦ꯫ "अंडा के मेरा पैसा है" ꯁꯤꯅ ꯂꯨꯄꯥ 1000 ꯅꯠꯇꯕ, ꯂꯨꯄꯥ 200 ꯄꯨꯊꯣꯛꯑꯦꯕꯀꯣ꯫ ꯑꯣ꯫ ꯑꯣ, ꯑꯁ, ꯑꯁ, ठीक है, ठीक है ꯁꯤꯅꯤꯗ꯫ ꯑꯣ꯫